ꯌꯨꯑꯦꯁꯀꯤ ꯅꯦꯚꯥꯗꯥ ꯗꯦꯖꯥꯔꯠꯇꯒꯤ ꯌꯥꯝꯅ ꯊꯥꯞꯅ ꯃꯐꯝ ꯑꯃ ꯂꯩ꯫ ꯃꯐꯝ ꯑꯁꯤ ꯌꯥꯝꯅ ꯂꯣꯠꯅ ꯊꯝꯕ ꯀꯔꯤ ꯀꯔꯝꯕ ꯊꯕꯛ ꯆꯠꯊꯔꯤꯕꯅꯣ ꯍꯥꯏꯕ ꯈꯪꯗꯕ ꯃꯐꯝꯅꯤ꯫ ꯃꯁꯤꯕꯨꯅꯤ ꯑꯩꯈꯣꯏꯅ ꯑꯦꯔꯤꯌꯥ 51 ꯍꯥꯏꯔꯒ ꯈꯪꯅꯔꯤꯕ ꯑꯁꯤ꯫ ꯃꯤꯑꯣꯏ ꯈꯔꯒꯤ ꯃꯇꯨꯡ ꯏꯟꯅꯗꯤ ꯑꯦꯔꯤꯌꯥ 51 ꯑꯁꯤ ꯑꯔꯣꯠꯄ ꯌꯨꯑꯦꯁ ꯃꯤꯂꯤꯇꯔꯤꯒꯤ ꯕꯦꯁꯅꯤ꯫ ꯃꯁꯤ ꯑꯦꯌꯔꯀ꯭ꯔꯥꯐ ꯑꯃꯗꯤ ꯈꯨꯠꯂꯥꯏ ꯀꯌꯥ ꯇꯦꯁ ꯇꯧꯐꯝꯅꯤ꯫ ꯃꯤꯑꯣꯏ ꯈꯔꯒꯤ ꯃꯇꯨꯡ ꯏꯟꯅꯗꯤ ꯑꯦꯔꯤꯌꯥ 51 ꯑꯁꯤ ꯌꯥꯝꯅ ꯆꯤꯡꯅꯅꯤꯡꯉꯥꯏ ꯑꯣꯏꯕ ꯃꯐꯝ ꯑꯃꯅꯤ꯫ ꯃꯁꯤꯗ ꯑꯦꯂꯤꯌꯟꯒꯤ ꯇꯦꯛꯅꯣꯂꯣꯖꯤ ꯀꯌꯥ ꯑꯃ ꯊꯝꯃꯤꯕꯅꯤ꯫ ꯃꯁꯤꯗ ꯇꯧꯔꯤꯕ ꯊꯕꯛ ꯊꯧꯔꯝꯁꯤꯡ ꯑꯁꯤ ꯌꯥꯝꯅ ꯈꯨꯗꯣꯡꯊꯤꯅꯤꯡꯉꯥꯏ ꯑꯣꯏꯕ ꯊꯕꯛ ꯊꯧꯔꯝ ꯉꯥꯛꯇ ꯑꯣꯏꯕꯅ ꯃꯤꯌꯥꯝꯗꯒꯤ ꯂꯣꯠꯂꯒ ꯊꯝꯂꯤꯕꯅꯤ꯫ ꯑꯦꯔꯤꯌꯥ 51 ꯑꯁꯤ ꯃꯤꯂꯤꯇꯔꯤ ꯕꯦꯁ ꯈꯛꯇ ꯅꯠꯇꯦ, ꯃꯁꯤꯗ ꯊꯕꯛ ꯊꯧꯔꯝ ꯀꯌꯥ ꯑꯃ ꯆꯠꯊꯔꯤ꯫ ꯌꯨꯑꯦꯁ ꯒꯣꯚꯔꯟꯃꯦꯟꯠꯅ ꯃꯤꯌꯥꯝꯗꯒꯤ ꯂꯣꯠꯂꯒ ꯊꯝꯂꯤꯕ ꯃꯐꯝ ꯑꯦꯔꯤꯌꯥ 51 ꯑꯁꯤ ꯃꯤꯑꯣꯏꯕ ꯑꯩꯈꯣꯏꯗ ꯈꯨꯗꯣꯡꯊꯤꯅꯤꯡꯉꯥꯏ ꯑꯣꯏꯕ ꯊꯕꯛ ꯀꯌꯥ ꯑꯃ ꯆꯠꯊꯔꯝꯕꯁꯨ ꯌꯥꯏ꯫ 1950sꯀꯤ ꯃꯇꯝꯗꯒꯤ ꯑꯦꯔꯤꯌꯥ 51 ꯀꯧꯕ ꯑꯔꯣꯟꯕ ꯃꯐꯝ ꯑꯃ ꯂꯩꯔꯦ ꯍꯥꯏꯕ ꯑꯁꯤ ꯈꯪꯅꯔꯛꯈꯤ꯫ ꯂꯥꯁ ꯚꯦꯒꯥꯁꯀꯤ ꯑꯋꯥꯡ ꯅꯣꯡꯆꯨꯞꯂꯣꯝꯗ ꯃꯥꯏꯜꯁ 40 ꯂꯥꯞꯅ ꯅꯦꯚꯥꯗꯥꯒꯤ ꯈꯥ ꯊꯪꯕ ꯃꯐꯝꯗ ꯌꯥꯝꯅ ꯆꯥꯎꯔꯕ ꯃꯔꯨꯚꯨꯃꯤ ꯑꯃ ꯂꯩ꯫ ꯃꯁꯤꯒꯤ ꯃꯐꯝ ꯑꯁꯤ ꯌꯥꯝꯅ ꯁꯥꯕ, ꯌꯥꯝꯅ ꯀꯪꯕ, ꯏꯍꯥꯡ ꯍꯥꯡꯕ, ꯆꯤꯡ ꯃꯆꯥ ꯃꯆꯥ ꯑꯃꯗꯤ ꯏꯐꯨꯟꯁꯤꯡ ꯉꯥꯛꯇ ꯂꯩꯕ ꯃꯐꯝꯅꯤ꯫ ꯃꯁꯤꯒꯤ ꯃꯌꯥꯏꯃꯛꯇꯗ ꯒ꯭ꯔꯨꯝ ꯂꯦꯛ ꯍꯥꯏꯕ ꯏꯁꯤꯡ ꯀꯪꯈ꯭ꯔꯕ ꯂꯦꯛ ꯑꯃ ꯂꯩ꯫ ꯃꯁꯤꯒꯤ ꯃꯐꯝ ꯑꯁꯤꯕꯨꯅꯤ ꯑꯩꯈꯣꯏꯅ ꯑꯦꯔꯤꯌꯥ 51 ꯍꯥꯏꯔꯒ ꯈꯪꯅꯔꯤꯕ ꯑꯁꯤ꯫ ꯌꯨꯑꯦꯁ ꯃꯤꯂꯤꯇꯔꯤꯒꯤ ꯑꯣꯏꯅꯗꯤ ꯃꯐꯝ ꯑꯁꯤ ꯑꯔꯣꯟꯕ ꯊꯕꯛ ꯀꯌꯥ ꯑꯃ ꯇꯧꯕꯗ ꯆꯞ ꯆꯥꯔꯕ ꯃꯐꯝꯅꯤ꯫ ꯃꯐꯝ ꯑꯁꯤ ꯆꯤꯡ ꯃꯆꯥ ꯃꯆꯥꯅ ꯀꯣꯏꯁꯤꯜꯂꯒ ꯂꯩ꯫ ꯃꯔꯝ ꯑꯁꯤꯅ ꯃꯄꯥꯟꯗꯒꯤ ꯌꯦꯡꯉꯛꯄ ꯃꯇꯝꯗ ꯑꯦꯔꯤꯌꯥ 51 ꯑꯁꯤꯕꯨ ꯎꯕ ꯉꯝꯗꯦ꯫ ꯃꯁꯤꯒꯤ ꯑꯅꯛꯄꯗꯁꯨ ꯀꯅꯥ ꯑꯃꯠꯇ ꯈꯨꯟꯗꯥꯗꯨꯅ ꯂꯩꯇꯦ꯫ 1950sꯀꯤ ꯃꯇꯝꯗ ꯃꯁꯤꯒꯤ ꯃꯐꯝ ꯑꯁꯤ ꯃꯦꯞꯇ ꯌꯥꯎꯗꯦ꯫ ꯅꯣꯡꯊꯛꯇ ꯄꯥꯏꯂꯣꯠꯁꯤꯡꯅ ꯃꯁꯤꯒꯤ ꯃꯐꯝ ꯑꯁꯤꯗ ꯄꯥꯏꯁꯤꯜꯂꯨꯕ ꯇꯥꯔꯒꯁꯨ ꯏꯌꯔꯐꯣꯔꯁꯁꯤꯡꯅ ꯄꯥꯏꯊꯣꯛꯈꯤꯅꯕ ꯍꯥꯏꯗꯨꯅ ꯋꯥꯔꯅꯤꯡ ꯄꯤ꯫ ꯃꯤꯌꯥꯝ ꯄ꯭ꯔꯖꯥꯁꯤꯡꯅꯗꯤ ꯃꯐꯝ ꯑꯁꯤ ꯂꯩꯇꯦ ꯈꯟꯖꯔꯤꯕꯅꯤ꯫ 1950sꯀꯤ ꯃꯇꯝ ꯑꯗꯨꯗ ꯑꯦꯇꯣꯃꯤꯛ ꯏꯅꯔꯖꯤ ꯀꯝꯃꯤꯁꯟꯅ ꯅꯦꯚꯥꯗꯥ ꯗꯦꯖꯥꯔꯠ ꯑꯁꯤꯕꯨ ꯃꯆꯦꯠ ꯃꯆꯦꯠ ꯊꯣꯛꯅ ꯅ꯭ꯌꯨꯀ꯭ꯂꯤꯌꯔ ꯇꯦꯁ ꯇꯧꯅꯕꯒꯤꯗꯃꯛꯇ ꯈꯥꯏꯗꯣꯛꯈꯤ꯫ ꯃꯐꯝ ꯑꯁꯤꯕꯨꯅꯤ ꯑꯦꯔꯤꯌꯥ 51 ꯍꯥꯏꯅ ꯊꯣꯜꯂꯝꯂꯤꯕ ꯑꯁꯤ꯫ ꯑꯇꯩ ꯑꯇꯣꯞꯄ ꯃꯐꯝꯁꯤꯡꯗꯤ ꯕꯣꯝ ꯇꯦꯁ ꯇꯧꯅꯕꯅꯤ ꯍꯥꯏꯔꯒꯁꯨ ꯑꯦꯔꯤꯌꯥ 51 ꯑꯁꯤꯗꯤ ꯃꯤꯌꯥꯝꯅ ꯆꯤꯡꯅꯔꯤ꯫ ꯍꯧꯔꯛꯄꯗꯗꯤ ꯑꯦꯔꯤꯌా 51ꯒꯤ ꯋꯥꯔꯤ ꯑꯁꯤ ꯑꯦꯂꯤꯌꯟꯁꯤꯡꯒ ꯃꯔꯤ ꯂꯩꯅꯔꯝꯗꯦ꯫ ꯃꯁꯤ ꯀꯣꯜ ꯋꯥꯔꯒꯤ ꯋꯥꯔꯤ ꯑꯣꯏꯅ ꯍꯧꯔꯛꯈꯤ, ꯍꯥꯏꯕꯗꯤ ꯌꯨꯑꯦꯁꯀ ꯁꯣꯚꯤꯌꯦꯠ ꯌꯨꯅꯤꯌꯟꯒ ꯋꯥꯔꯜ ꯋꯥꯔ IIꯒꯤ ꯃꯇꯨꯡꯗ ꯇꯧꯈꯤꯕ ꯂꯥꯟ ꯑꯗꯨꯒꯤ ꯋꯥꯔꯤ ꯍꯥꯏꯕꯅꯤ꯫ ꯃꯇꯝ ꯑꯗꯨꯗ ꯁꯣꯚꯤꯌꯦꯠ ꯌꯨꯅꯤꯌꯟ ꯑꯁꯤ ꯌꯥꯝꯅ ꯁꯛꯇꯤ ꯂꯩꯔꯛꯈꯤ꯫ ꯃꯈꯣꯏꯗ ꯅ꯭ꯌꯨꯀ꯭ꯂꯤꯌꯔ ꯋꯦꯄꯟꯁꯤꯡ ꯂꯩꯔꯦ꯫ ꯌꯥꯝꯅ ꯁꯛꯇꯤ ꯂꯩꯔꯕ ꯑꯥꯔꯃꯤꯁ ꯀꯌꯥ ꯁꯦꯝꯒꯠꯂꯛꯈꯤ꯫ ꯌꯨꯑꯦꯁꯅ ꯁꯣꯚꯤꯌꯦꯠ ꯌꯨꯅꯤꯌꯟꯅ ꯀꯔꯤ ꯀꯔꯝꯕ ꯄ꯭ꯂꯥꯟꯁꯤꯡ ꯇꯧꯔꯤ ꯍꯥꯏꯕ ꯑꯗꯨ ꯈꯪꯕ ꯄꯥꯝꯈꯤ꯫ ꯃꯔꯝ ꯑꯁꯤꯅ ꯑꯃꯦꯔꯤꯀꯥꯅ ꯑꯅꯧꯕ ꯁ꯭ꯄꯥꯏ ꯇꯦꯛꯅꯣꯂꯣꯖꯤ ꯗꯔꯀꯥꯔ ꯇꯥꯈꯤ꯫ CIA ꯅ ꯏꯟꯖꯤꯅꯤꯌꯔꯁ ꯀꯌꯥ ꯑꯃꯒ ꯌꯦꯛꯅꯕꯒꯤ ꯐꯥꯏꯇꯔ ꯖꯦꯠꯁꯤꯡꯗꯒꯤ ꯌꯥꯝ ꯀꯥ ꯍꯦꯟꯅ ꯋꯥꯡꯅ ꯄꯥꯏꯕ ꯉꯝꯕ ꯄ꯭ꯂꯦꯟ ꯑꯃ ꯁꯥꯅꯕ ꯄ꯭ꯂꯥꯟ ꯇꯧꯈꯤ꯫ ꯃꯇꯝ ꯑꯗꯨꯗ U-2 ꯁ꯭ꯄꯥꯏ ꯄ꯭ꯂꯦꯟ ꯑꯁꯤ ꯁꯥꯈꯤ꯫ ꯃꯁꯤ ꯄ꯭ꯔꯤꯊꯤꯕꯤꯒꯤ ꯂꯩꯃꯥꯏꯗꯒꯤ ꯐꯤꯠ 60,000 ꯍꯦꯟꯅ ꯋꯥꯡꯅ ꯄꯥꯏꯕ ꯉꯝꯃꯤ꯫ ꯃꯇꯝ ꯑꯗꯨꯒꯤ ꯑꯦꯌꯔꯀ꯭ꯔꯥꯐꯁꯤꯡꯗꯒꯤ U-2 ꯁ꯭ꯄꯥꯏ ꯄ꯭ꯂꯦꯟ ꯍꯥꯏꯔꯤꯕ ꯑꯁꯤꯅ ꯈ꯭ꯋꯥꯏꯗꯒꯤ ꯋꯥꯡꯅ ꯄꯥꯏꯕ ꯉꯝꯂꯤꯕꯅꯤ꯫ ꯌꯨꯑꯦꯁ ꯃꯤꯂꯤꯇꯔꯤꯅ ꯑꯔꯣꯟꯕ ꯃꯐꯝ ꯑꯃ ꯄ꯭ꯂꯦꯟ ꯑꯁꯤꯕꯨ ꯇꯦꯁ ꯇꯧꯅꯕ ꯗꯔꯀꯥꯔ ꯇꯥꯈꯤ꯫ ꯃꯐꯝ ꯑꯃꯍꯦꯛꯇꯗ ꯇꯦꯁ ꯇꯧꯕ ꯍꯥꯏꯕ ꯑꯁꯤ ꯌꯦꯛꯅꯕꯒꯤ ꯁ꯭ꯄꯥꯏꯁꯤꯡꯅ ꯎꯈꯤꯕ ꯌꯥꯏ꯫ ꯃꯔꯝ ꯑꯁꯤꯅ ꯒ꯭ꯔꯨꯝ ꯂꯦꯛ ꯑꯁꯤꯗ ꯇꯦꯁ ꯇꯧꯅꯕ ꯄ꯭ꯂꯥꯟ ꯇꯧꯈꯤ꯫ ꯃꯐꯝ ꯑꯁꯤ ꯌꯥꯝꯅ ꯄꯥꯛ ꯆꯥꯎꯏ, ꯀꯅꯥꯅꯁꯨ ꯈꯪꯂꯣꯏꯗꯕ ꯃꯐꯝ ꯑꯣꯏꯕꯅ ꯌꯨꯑꯦꯁ ꯃꯤꯂꯤꯇꯔꯤꯅ ꯃꯐꯝ ꯑꯁꯤꯕꯨ ꯈꯟꯈꯤꯕꯅꯤ꯫ 1955ꯗ ꯑꯦꯔꯤꯌꯥ 51 ꯑꯁꯤ ꯌꯨꯑꯦꯁꯅ ꯐꯖꯅ ꯁꯤꯖꯤꯟꯅꯔꯛꯄ ꯍꯧꯈꯤ꯫ ꯃꯁꯤꯗ ꯏꯍꯥꯟ ꯍꯥꯟꯅ U-2 ꯑꯁꯤ ꯇꯦꯁ ꯇꯧꯈꯤ꯫ ꯅꯦꯚꯥꯗꯥꯒꯤ ꯑꯀꯣꯏꯕꯗ ꯂꯩꯔꯤꯕ ꯃꯤꯌꯥꯝꯅ ꯃꯁꯛ ꯃꯑꯣꯡ ꯈꯪꯗꯕ ꯆꯥꯟꯗꯤ ꯃꯆꯨꯒꯤ ꯄꯣꯠꯁꯛ ꯑꯃ ꯌꯥꯝꯅ ꯋꯥꯡꯅ ꯄꯥꯏꯕ ꯎꯏ ꯍꯥꯏꯔꯤ꯫ ꯌꯦꯡꯕꯗ ꯃꯤꯑꯣꯏꯕꯅ ꯁꯥꯕ ꯄꯣꯠꯂꯥ ꯍꯥꯏꯕ ꯑꯁꯤ ꯈꯪꯕ ꯉꯝꯗꯦ꯫ ꯃꯁꯛ ꯃꯑꯣꯡ ꯀꯩꯅꯣꯝꯃ ꯇꯧꯕꯅ ꯃꯤꯑꯣꯏꯕꯅ ꯁꯥꯕ ꯄꯣꯠꯅꯤ ꯍꯥꯏꯕ ꯑꯁꯤ ꯊꯥꯖꯕ ꯋꯥꯠꯂꯤ꯫ ꯃꯇꯝ ꯑꯗꯨꯒꯤ ꯃꯤꯌꯥꯝꯅ ꯑꯦꯔꯤꯌꯥ 51 ꯑꯁꯤ ꯀꯔꯤ ꯀꯔꯝꯕ ꯑꯔꯣꯟꯕ ꯊꯕꯛ ꯇꯧꯔꯤꯕꯅꯣ ꯍꯥꯏꯅ ꯆꯤꯡꯅꯔꯛꯈꯤ꯫ U-2 ꯑꯁꯤ ꯇꯦꯁ ꯇꯧꯈ꯭ꯔꯕ ꯃꯇꯨꯡꯗ ꯑꯦꯌꯔꯀ꯭ꯔꯥꯐ ꯀꯌꯥ ꯑꯃ ꯇꯦꯁ ꯇꯧꯈꯤ꯫ ꯃꯁꯤꯗ A-12, SR-71 ꯑꯁꯤꯒꯨꯝꯂꯕ ꯌꯥꯝꯅ ꯁꯛꯇꯤ ꯂꯩꯔꯕ ꯑꯦꯌꯔꯀ꯭ꯔꯥꯐꯁꯤꯡꯁꯨ ꯇꯦꯁט ꯇꯧꯈꯤ꯫ ꯃꯁꯤꯒꯤ ꯃꯇꯨꯡꯗ F-117 ꯍꯥꯏꯔꯤꯕ ꯔꯗꯥꯔꯗ ꯎꯕ ꯉꯝꯗꯕ ꯑꯦꯌꯔꯀ꯭ꯔꯥꯐ ꯑꯁꯤꯁꯨ ꯇꯦꯁ ꯇꯧꯈꯤ꯫ ꯅꯦꯚꯥꯗꯥꯒꯤ ꯑꯀꯣꯏꯕꯗ ꯂꯩꯔꯤꯕ ꯃꯤꯌꯥꯝꯁꯤꯡꯅꯗꯤ ꯎꯕꯗ ꯌꯥꯝꯅ ꯉꯛꯄ ꯍꯥꯏꯕꯗꯨ ꯑꯣꯏꯈꯤ꯫ ꯌꯥꯝꯅ ꯄꯥꯛ ꯆꯥꯎꯕ ꯄꯣꯠ ꯀꯌꯥ ꯌꯥꯝꯅ ꯋꯥꯡꯅ ꯌꯥꯝꯅ ꯌꯥꯡꯅ ꯄꯥꯏꯕ ꯎꯏ꯫ ꯃꯇꯝ ꯑꯗꯨꯗ ꯑꯗꯨꯛ ꯌꯥꯡꯕ ꯄꯣꯠ ꯃꯤꯑꯣꯏꯕ ꯑꯩꯈꯣꯏꯅ ꯁꯥꯕ ꯉꯝꯃꯤ ꯍꯥꯏꯕ ꯑꯁꯤ ꯊꯥꯖꯕ ꯋꯥꯠꯂꯤ꯫ ꯃꯤꯌꯥꯝꯅ ꯄꯣꯠꯁꯛ ꯑꯗꯨꯕꯨ UFO-ꯔ ꯍꯥꯏꯅ ꯆꯤꯡꯅꯔꯛꯄ ꯍꯧꯈꯤ꯫ ꯃꯇꯝ ꯑꯃꯗ UFO-ꯁꯤꯡ ꯅꯦꯚꯥꯗꯥꯒꯤ ꯃꯊꯛꯇ ꯂꯥꯛꯂꯝꯃꯤ ꯍꯥꯏꯕꯒꯤ ꯋꯥꯔꯤ ꯀꯌꯥ ꯑꯃ ꯂꯩꯈꯤꯕ ꯃꯔꯝꯅ
ꯃꯤꯌꯥꯝꯅ ꯑꯦꯔꯤꯌꯥ 51 ꯑꯁꯤꯗ ꯆꯠꯊꯔꯤꯕ ꯊꯕꯛꯁꯤꯡ ꯑꯁꯤ ꯑꯦꯂꯦꯟꯒꯤ ꯈꯨꯠ ꯌꯥꯎꯔꯕ꯭ꯔꯥ ꯍꯥꯏꯅ ꯆꯤꯡꯅꯔꯛꯄ ꯍꯧꯈꯤ꯫ 1960sꯀ 1970sꯀꯤ ꯃꯇꯝꯗ ꯑꯃꯦꯔꯤꯀꯥꯒꯤ ꯃꯐꯝ ꯀꯌꯥꯗꯒꯤ ꯀꯔꯤꯅꯣ ꯈꯪꯗꯕ ꯄꯣꯠꯁꯛ ꯑꯃ ꯅꯦꯚꯥꯗꯥꯒꯤ ꯃꯊꯛꯇ ꯄꯥꯏꯕ ꯎꯏ ꯍꯥꯏꯅ ꯃꯤꯌꯥꯝꯅ ꯍꯥꯏꯅꯔꯛꯈꯤ꯫ ꯌꯨ.ꯑꯦꯁ. ꯑꯦꯌꯔ ꯐꯣꯔꯁꯅ ꯄ꯭ꯔꯣꯖꯦꯛ ꯕ꯭ꯂꯨ ꯕꯨꯛ ꯀꯧꯕ ꯏꯟꯚꯦꯁꯇꯤꯒꯦꯁꯟꯒꯤ ꯕꯨꯛ ꯑꯃ ꯁꯦꯝꯈꯤ꯫ ꯃꯗꯨꯗ UFO ꯀꯌꯥꯒꯤ ꯔꯤꯄꯣꯔꯠ ꯌꯥꯎꯔꯝꯈꯤ꯫ ꯑꯅꯝꯕꯅꯗꯤ ꯃꯍꯧꯁꯥꯒꯤ ꯑꯣꯏꯕ ꯁꯛꯇꯝꯅꯤ, ꯈꯨꯠꯁꯦꯝꯒꯤ ꯑꯣꯏꯕ ꯆꯥꯎꯔꯕ ꯕꯂꯨꯟꯁꯅꯤ ꯑꯃꯗꯤ ꯄ꯭ꯂꯦꯟꯁꯅꯤ ꯍꯥꯏꯈꯤ꯫ ꯑꯗꯨꯕꯨ ꯄꯣꯠꯁꯛ ꯈꯔꯗꯤ ꯀꯔꯤꯅꯣ ꯈꯪꯗꯦ ꯍꯥꯏꯅ ꯃꯥꯔꯛ ꯇꯧꯔꯝꯈꯤ꯫ ꯄꯣꯠꯁꯛ ꯈꯔ ꯑꯁꯤ ꯈꯪꯗꯦ ꯍꯥꯏꯔꯝꯕꯅ ꯃꯔꯝ ꯑꯣꯏꯕꯅ ꯃꯤꯌꯥꯝꯅ ꯍꯦꯟꯅ ꯆꯤꯡꯅꯔꯛꯈꯤ꯫ ꯑꯦꯌꯔ ꯐꯣꯔꯁꯅ ꯐꯥꯎꯕ ꯀꯔꯤꯅꯣ ꯇꯥꯛꯄ ꯉꯝꯗ꯭ꯔꯁꯤꯅꯗꯤ ꯃꯁꯤ UFO ꯑꯃꯗꯤ ꯑꯦꯂꯦꯟ ꯂꯥꯛꯂꯝꯂꯦ ꯍꯥꯏꯕ ꯑꯁꯤ ꯆꯨꯝꯒꯅꯤ ꯍꯥꯏꯅ ꯃꯤꯌꯥꯝꯅ ꯍꯥꯏꯕ ꯍꯧꯅꯔꯛꯈꯤ꯫ ꯑꯦꯔꯤꯌꯥ 51 ꯑꯁꯤ ꯈ꯭ꯋꯥꯏꯗꯒꯤ ꯑꯔꯣꯠꯄ ꯕꯦꯖ ꯑꯣꯏꯕꯅ ꯃꯤꯌꯥꯝꯅ ꯃꯁꯤꯗ UFO ꯑꯃꯗꯤ ꯑꯦꯂꯦꯟꯒꯤ ꯇꯦꯛꯅꯣꯂꯣꯖꯤꯁꯤꯡ ꯑꯗꯨ ꯂꯣꯠꯂꯒ ꯊꯝꯂꯤꯕꯅꯤ ꯍꯥꯏꯅ ꯊꯥꯖꯅꯔꯛꯄ ꯍꯧꯈꯤ꯫ ꯒꯚꯔꯟꯃꯦꯟꯠꯅꯁꯨ ꯑꯦꯔꯤꯌꯥ 51 ꯑꯁꯤ ꯑꯃꯨꯛꯀ ꯍꯦꯟꯅ ꯆꯤꯡꯅꯍꯜꯂꯤ꯫ ꯑꯦꯔꯤꯌꯥ 51 ꯑꯁꯤ ꯌꯥꯝꯅ ꯆꯦꯛꯁꯤꯟꯅ ꯉꯥꯛꯁꯦꯜꯂꯤ꯫ ꯃꯁꯤꯗ ꯑꯥꯔꯝ ꯁꯦꯀ꯭ꯌꯨꯔꯤꯇꯤ ꯒꯥꯔꯗꯁ, ꯀꯦꯃꯦꯔꯥ, ꯁꯦꯟꯁꯔꯁ ꯑꯃꯗꯤ ꯋꯥꯔꯅꯤꯡ ꯁꯥꯏꯟ ꯀꯌꯥ ꯑꯃ ꯊꯝꯃꯤ꯫ ꯋꯥꯔꯅꯤꯡ ꯁꯥꯏꯟꯁꯤꯡꯗꯨꯗ ꯑꯁꯨꯝꯅ ꯊꯥꯗꯨꯅ ꯊꯝꯃꯤ, ꯃꯐꯝ ꯑꯁꯤꯗꯒꯤ ꯂꯥꯞꯅ ꯂꯩꯌꯨ ꯅꯠꯇ꯭ꯔꯕꯗꯤ ꯌꯥꯝꯅ ꯁꯛꯇꯤ ꯂꯩꯔꯕ ꯈꯨꯠꯂꯥꯏ ꯄꯥꯏꯕ ꯁꯦꯀ꯭ꯌꯨꯔꯤꯇꯤꯁꯤꯡꯒ ꯃꯥꯌꯣꯛꯅꯧ꯫ ꯑꯁꯨꯛ ꯌꯥꯝꯅ ꯆꯦꯛꯁꯤꯜꯂꯤꯁꯤꯅꯗꯤ ꯃꯁꯤꯗ ꯈꯨꯠꯂꯥꯏꯁꯤꯡ ꯇꯦꯁ ꯇꯧꯕꯇ ꯅꯠꯇꯅ ꯑꯇꯩ ꯑꯔꯣꯟꯕ ꯊꯕꯛ ꯇꯧꯔꯝꯕꯁꯨ ꯌꯥꯏ ꯍꯥꯏꯅ ꯃꯤꯌꯥꯝꯅ ꯊꯥꯖꯅꯔꯤ꯫